ꯁꯥꯟꯊꯣꯏ ꯀꯩꯗꯧꯔꯦ ꯂꯧꯕ ꯂꯥꯛꯇ꯭ꯔꯕ ꯁꯥꯔ ꯑꯩꯈꯣꯏ ꯄꯥꯕꯨꯡꯗꯣ ꯉꯁꯤ ꯊꯕꯛ ꯑꯃ ꯂꯩꯔꯦꯅ ꯑꯣꯇꯣꯗ ꯍꯜꯂꯛꯑꯣꯅ ꯍꯥꯏꯔꯦ ꯂꯥꯛꯑꯣ ꯑꯩ ꯊꯤꯟꯕꯤꯔꯝꯃꯒꯦ ꯂꯥꯛꯑꯣ ꯌꯥꯅꯤꯗ ꯁꯥꯔ ꯉꯥꯏꯍꯥꯛ ꯌꯦꯡꯈꯤꯒꯦ ꯅꯪꯒꯤꯁꯦ ꯑꯩꯒꯤ ꯆꯠꯃꯤꯟꯅꯕ ꯏꯀꯥꯏꯔꯤꯔꯣ ꯂꯥꯛꯑꯣ ꯊꯦꯡꯈꯤꯅꯕꯅꯤ ꯊꯤꯟꯕꯤꯔꯝꯃꯒꯦ ꯂꯥꯛꯑꯣ ꯑꯗꯨꯏ ꯅꯠꯇꯦꯗ ꯂꯥꯛꯑꯣ ꯂꯥꯛꯑꯣ ꯁꯥꯔꯕꯨ ꯀꯥꯏ ꯌꯧꯕꯤꯗꯣꯏꯅꯣ ꯑꯁ ꯅꯪ ꯁꯥꯔꯁꯦ ꯄꯥꯕꯨꯡꯅ ꯉꯥꯡꯕꯗ ꯌꯨꯝꯗꯒ ꯂꯩꯅꯤꯡꯗ꯭ꯔꯦꯗ ꯑꯦ ꯀꯩꯗꯧꯕꯩꯅꯣ ꯁꯥꯔ ꯑꯣ ꯊꯕꯛꯇꯣ ꯑꯣꯏ ꯊꯕꯛ ꯇꯧꯕꯗ ꯐꯪꯕ ꯁꯦꯟꯗꯨꯅ ꯀꯩꯗꯧꯗꯣꯏꯅꯣꯌꯦ ꯅꯪ ꯅꯇꯣꯟꯗ ꯍꯤꯡꯗꯣꯏꯔꯗꯤ ꯑꯉꯥꯎꯕ ꯐꯥꯎꯕ ꯃꯤꯉꯣꯟꯗꯒꯤ ꯅꯤꯔꯒ ꯆꯥꯕꯗꯗ ꯃꯕꯨꯛ ꯊꯜꯂꯤ ꯑꯁ ꯈꯪꯗꯦ ꯑꯩ ꯌꯨꯝꯗꯒ ꯂꯩꯐꯝ ꯆꯥꯐꯝ ꯈꯪꯗ꯭ꯔꯦ ꯄꯥꯕꯨꯡ ꯇꯨꯝꯈ꯭ꯔꯀꯥꯟꯗ ꯆꯪꯉꯒꯦꯅ ꯊꯣꯔꯛꯑꯕꯅꯦ ꯑꯩꯁꯦ ꯆꯨꯝꯕꯨꯗꯤ ꯆꯨꯝꯃꯦ ꯁꯥꯔꯁꯦ ꯆꯍꯤꯒ ꯈꯔ ꯂꯩꯔꯗꯤ ꯍꯦꯟꯗꯣꯛꯈ꯭ꯔꯅꯤ ꯍꯦꯟꯇꯣꯛꯄꯕꯨ ꯊꯥ ꯈꯔ ꯍꯦꯟꯇꯣꯛꯑꯕꯅꯤꯅꯦ ꯂꯩꯇ ꯇꯧꯔꯤꯅꯤꯅꯦ ꯁꯥꯔꯁꯨ ꯃꯇꯤꯛ ꯆꯥꯗꯕꯁꯨ ꯅꯠꯇꯦ ꯄꯥꯕꯨꯡ ꯍꯣꯏ ꯇꯧꯔꯒ ꯑꯃ ꯍꯥꯏꯅꯍꯜꯂꯣꯗꯅ ꯑꯁ ꯍꯥꯏꯅꯒꯗꯣꯏꯗꯨ ꯂꯩꯇ꯭ꯔꯤꯅꯤꯅꯦ ꯑꯩ ꯏꯁꯥꯕꯨꯗꯤ ꯌꯥꯖꯔꯕꯅꯤ ꯅꯣꯏꯁꯨ ꯑꯝꯇ ꯇꯥꯔꯛꯎꯗꯅ ꯁꯥꯔꯁꯦ ꯌꯥꯝ ꯅꯨꯡꯉꯥꯏꯇ꯭ꯔꯦꯕꯣ ꯑꯩ ꯑꯃ ꯌꯦꯡꯕꯤꯔꯛꯑꯒꯦ ꯑꯁꯦꯡꯕ꯭ꯔꯣ ꯍꯥꯏꯁꯦ ꯑꯁꯦꯡꯕꯅꯦ ꯁꯥꯔ ꯁꯥꯊꯣꯏ ꯍꯥ ꯑꯩ ꯀꯩꯅꯣꯝꯇ ꯍꯥꯏꯒꯦ ꯅꯪ ꯁꯥꯎꯗꯤ ꯁꯥꯎꯔꯛꯀꯅꯨ ꯀꯩ ꯍꯥꯏꯒꯦ ꯁꯥꯔ ꯑꯩꯒꯤꯗꯤ ꯅꯪ ꯑꯣꯏꯔꯁꯨ ꯌꯥꯏ ꯑꯩꯁꯨ ꯌꯥꯏꯌꯦ ꯁꯥꯔ 야래고 어디 로샬레지고 로샬레지 맴. 오. 세 시 해잉 윰다 버전에 파를 나오고 고. 세. 야래 라오 크다. 시 다자. 까이노. 라오. 까이. 라오 능시다. 까이 미영항 모망지도 게. 우니 무슨 야래. 항상 시기디 살려 로샬레고. 라오 야래. 타자 능지 노무노무 게 놈독실레고. 미영항 이 모망 두션도 옴지다. ꯅꯪ ꯄꯨꯡ ꯀꯌꯥꯗ ꯎꯅꯁꯦ ꯍꯥꯏꯒꯦꯕ ꯅꯠꯇꯦ ꯁꯨꯝ ꯂꯩꯗꯅ ꯇꯥꯛ ꯂꯩꯗꯨꯕꯨ ꯀꯩꯒꯤꯅꯣꯕ ꯑꯉꯥꯡꯁꯤꯡꯁꯤꯅ ꯗꯥ ꯂꯩꯆꯤꯜꯗ ꯁꯦꯜ ꯀꯌꯥ ꯄꯤꯒꯦ ꯍꯥ ꯑꯗꯨ ꯁꯦꯜꯗꯣ ꯑꯩ ꯄꯤꯒꯦ ꯑꯩꯒꯤ ꯋꯥꯔꯤ ꯁꯥꯁꯤ ꯅꯪ ꯍꯥꯏꯗꯨꯕꯣ ꯑꯉꯥꯡꯁꯤꯡꯁꯤꯒꯤ ꯃꯃꯥ ꯃꯄꯥꯗ ꯂꯣꯏ ꯇꯝꯈ꯭ꯔꯗꯤ ꯅꯪ ꯑꯉꯥꯡꯁꯤꯡ ꯂꯥꯏꯔꯤꯛ ꯇꯥꯛꯄꯒ ꯑꯩꯒ ꯋꯥꯔꯤ ꯁꯥꯟꯅꯕꯒ ꯀꯅꯥꯅ ꯍꯦꯜꯂꯨꯒꯦ ꯑꯁ ꯑꯗꯨꯕꯨꯗꯤ ꯅꯪꯒ ꯋꯥꯔꯤ ꯁꯥꯟꯅꯕꯅ ꯍꯦꯟꯗꯗꯤ ꯀꯩꯅꯣ ꯅꯪꯒ ꯋꯥꯔꯤ ꯁꯥꯟꯅꯕꯗꯤ ꯁꯦꯜ ꯐꯪꯗꯦꯗꯅ ꯑꯣ ꯑꯗꯨ ꯑꯣꯏꯔꯗꯤ ꯅꯪ ꯏꯕꯥꯅꯤ ꯄꯨꯡ ꯑꯃ ꯋꯥꯔꯤ ꯁꯥꯟꯅꯕꯗ ꯅꯪ ꯁꯦꯜ ꯀꯌꯥ ꯂꯧꯅꯤ ꯍꯥ ꯂꯥꯛꯑꯣ ꯑꯩ ꯄꯤꯒꯦ ꯂꯥꯛꯑꯣ ꯑꯩ ꯄꯤꯒꯦ ꯂꯥꯛꯑꯣ ꯕꯁꯦ